ꯉꯔꯥꯡ ꯏꯆꯟ ꯑꯃꯅ ꯋꯥꯡꯈꯩ ꯁꯨꯑꯣꯅ ꯄꯤꯔꯒ ꯁꯦꯒꯥꯏꯔꯒ ꯄꯤꯔꯛꯑꯦꯅ ꯃꯕꯨꯛꯅꯤꯡ ꯅꯨꯡꯁꯤꯅ ꯀꯞꯄꯀꯥꯟꯗ ꯚꯤꯗꯤꯑꯣ ꯑꯃ ꯁꯦꯝꯃꯒ ꯊꯥꯒꯠꯂꯛꯄꯗꯣ ꯌꯦꯡꯕꯗ ꯌꯥꯝꯅ ꯅꯨꯡꯉꯥꯏꯇꯕ ꯑꯃ ꯄꯣꯛꯑꯦꯕꯀꯣ꯫ ꯑꯗꯣ ꯐꯤ ꯁꯨꯕꯤꯗꯨꯅ ꯀꯩꯒꯨꯝꯕ ꯐꯤꯗꯣ ꯁꯦꯒꯥꯏꯈꯔꯦ ꯁꯣꯏꯈꯔꯦꯅ ꯈꯪꯕ ꯑꯣꯏꯔꯒꯗꯤ ꯏꯆꯟꯗꯨꯗ ꯑꯁꯦꯡꯕꯗꯣ ꯍꯥꯏꯕꯤꯔꯝꯂꯒꯗꯤ ꯏꯆꯟꯗꯨꯅ ꯑꯗꯨꯛ ꯋꯥꯔꯧꯅ ꯚꯤꯗꯤꯑꯣ ꯁꯦꯝꯃꯤꯗꯣ ꯁꯦꯝꯃꯝꯗꯕꯁꯨ ꯌꯥꯏꯑꯕ꯫ ꯃꯥꯒꯤ ꯋꯥꯡꯈꯩ ꯐꯤꯗꯣ ꯏꯌꯨꯡꯗꯒꯤ ꯀꯛꯂꯛꯄꯅꯤꯅ ꯁꯟꯊꯤ ꯂꯥꯛꯄ ꯑꯣꯏꯗꯣꯏꯅꯦꯕꯀꯣ꯫ ꯁꯟꯊꯤꯁꯦ ꯅꯣꯡꯃ ꯑꯍꯤꯡ ꯑꯃ ꯂꯦꯜꯂꯕ ꯃꯇꯨꯡꯗ ꯅꯨꯃꯤꯠ ꯅꯤꯅꯤ ꯍꯨꯝꯅꯤ ꯏꯁꯤꯡ ꯆꯥꯏꯔꯒ ꯅꯨꯡꯁꯥꯗ ꯐꯧꯔꯀꯥꯟꯗꯅꯦꯕ ꯃꯤꯅ ꯋꯥꯡꯈꯩ ꯐꯤ ꯉꯧꯕ ꯑꯗꯒꯤ ꯐꯖꯕ ꯅꯥꯟꯕꯅ ꯍꯥꯏꯅꯔꯤꯁꯦ꯫ ꯑꯗꯨꯒ ꯀꯦꯃꯤꯀꯦꯜꯅ ꯋꯥꯡꯈꯩ ꯁꯨꯕ ꯐꯤ ꯈꯨꯗꯤꯡꯃꯛ ꯁꯨꯕꯗ ꯐꯤ ꯇꯠꯂꯤ ꯐꯤ ꯁꯥꯗꯠꯂꯤ ꯍꯥꯏꯕꯗꯣ ꯀꯩꯒꯨꯝꯕ ꯄ꯭ꯔꯣꯕ꯭ꯂꯦꯝ ꯑꯃꯠꯇ ꯂꯩꯇꯦꯕ꯫ ꯃꯔꯝꯗꯤ ꯐꯤ ꯑꯗꯨꯒꯤ ꯑꯔꯨꯝꯕꯒꯤ ꯒ꯭ꯔꯥꯝ ꯃꯁꯤꯡꯁꯦ ꯑꯣꯜꯂꯕ ꯃꯇꯨꯡꯗ ꯀꯟꯚꯔꯁꯟ ꯇꯧꯔꯒ ꯐꯣꯔꯃꯨꯂꯥ ꯄꯥꯜꯂꯀꯥꯟꯗ ꯍꯤꯗꯥꯛꯁꯦ ꯍꯥꯞꯄꯀꯥꯟꯗ ꯁꯨꯕꯅꯦꯕ꯫ ꯀꯦꯃꯤꯀꯦꯜꯅ ꯁꯨꯕꯒ ꯁꯟꯊꯤ ꯂꯥꯛꯑꯒ ꯁꯨꯕꯒ ꯆꯞ ꯃꯥꯟꯅꯅ ꯋꯥꯡꯈꯩꯁꯦ ꯉꯧꯋꯦꯕꯀꯣ꯫ ꯀꯩꯁꯨꯝꯇ ꯈꯦꯠꯅꯕ ꯂꯩꯇꯦꯕ ꯑꯅꯤꯁꯤꯗ꯫ ꯑꯗꯨꯒ ꯃꯌꯥꯝꯗ ꯀꯩꯒꯨꯝꯕ ꯋꯥꯐꯝ ꯑꯃꯇꯪꯗꯤ ꯍꯥꯏꯖꯅꯤꯡꯉꯦ꯫ ꯐꯤ ꯁꯥꯕꯤꯁꯤꯡꯅꯀꯣ ꯐꯤ ꯁꯥꯕ ꯃꯇꯝꯗ ꯍꯪꯂꯥꯛꯁꯦ ꯀꯣꯝꯅ ꯁꯥꯔꯕꯅꯤꯅꯅꯦꯀꯣ ꯐꯤ ꯁꯨꯕꯤ ꯑꯩꯈꯣꯏꯗꯁꯨ ꯌꯥꯝꯅ ꯄ꯭ꯔꯣꯕ꯭ꯂꯦꯝ ꯑꯃ ꯑꯣꯏꯌꯦꯕ꯫ ꯃꯔꯝꯗꯤ ꯍꯪꯂꯥꯛꯇꯣ ꯀꯣꯝꯅ ꯁꯥꯔꯛꯄ ꯃꯇꯝꯗꯗꯤ ꯐꯤꯁꯦ ꯃꯐꯦꯟꯒ ꯃꯌꯨꯡꯒꯗꯣ ꯍꯥꯖꯤꯟꯅꯔꯒ ꯆꯥꯁꯟꯅꯗꯅ ꯐꯤ ꯈꯦꯠꯄ ꯌꯥꯗꯕ ꯐꯤ ꯅꯥꯟꯗꯕ ꯑꯣꯏꯒꯜꯂꯦꯕꯀꯣ꯫ ꯁꯤꯁꯤꯅ ꯀꯁꯇꯃꯔꯁꯤꯡꯅꯗꯤ ꯈꯪꯗꯕ ꯁꯤꯒꯤ ꯄ꯭ꯔꯣꯕ꯭ꯂꯦꯝꯁꯦ꯫ ꯑꯗꯨꯒ ꯐꯤ ꯁꯨꯔꯤꯕ ꯑꯗꯒꯤ ꯐꯤ ꯁꯥꯔꯤꯕ ꯏꯆꯤꯜ ꯏꯅꯥꯎꯁꯤꯡꯅꯗꯤ ꯈꯪꯕꯤꯔꯝꯒꯅꯦꯕ꯫ ꯃꯣꯏꯅ ꯍꯪꯂꯥꯛ ꯇꯤꯡꯅ ꯁꯥꯔꯛꯇꯕꯒꯤ ꯃꯇꯨꯡ ꯏꯟꯅ ꯐꯤ ꯁꯨꯕꯤ ꯑꯩꯈꯣꯏꯅ ꯁꯤꯒꯤ ꯄ꯭ꯔꯣꯕ꯭ꯂꯦꯝꯁꯤ ꯊꯦꯡꯅꯕꯅꯦꯕꯀꯣ꯫ ꯐꯤ ꯁꯦꯒꯥꯏꯕ ꯈꯣꯠꯄ ꯃꯇꯝꯗꯁꯨ ꯃꯐꯦꯟꯒ ꯃꯌꯨꯡꯒꯁꯦ ꯌꯥꯝ ꯋꯥꯅ ꯇꯧꯔꯒ ꯐꯣꯠꯂꯦꯕ꯫ ꯐꯤ ꯁꯥꯕꯤꯁꯤꯡꯅꯁꯨ ꯂꯩꯔꯣꯡꯁꯦ ꯍꯥꯞꯄ ꯃꯇꯝꯗ ꯃꯐꯦꯟꯒ ꯃꯌꯨꯡꯁꯤꯒꯤ ꯂꯪꯂꯥ ꯑꯃꯃꯝ ꯂꯧꯈꯠꯂꯀꯥꯟꯗ ꯃꯣꯏꯁꯨ ꯌꯥꯝ ꯋꯥꯅ ꯂꯩꯔꯣꯡꯗꯣ ꯁꯥꯔꯒ ꯐꯤꯁꯦ ꯁꯥꯖꯔꯤꯅꯦꯕꯀꯣ꯫ ꯑꯗꯨꯒ ꯐꯤ ꯑꯃ ꯁꯨꯕ ꯀꯁꯇꯃꯔ ꯑꯃꯅ ꯂꯥꯛꯄ ꯃꯇꯝꯗ ꯑꯩꯈꯣꯏꯅ ꯐꯤꯁꯦ ꯄꯪꯁꯨꯗ ꯁꯨꯕ ꯅꯠꯇꯦꯕ꯫ ꯐꯤ ꯄꯤꯔꯝꯃꯤꯕ ꯑꯗꯨꯒꯤ ꯐꯤꯗꯣ ꯁꯦꯒꯥꯏꯕ ꯌꯥꯎꯕ꯭ꯔꯥ ꯑꯗꯒꯤ ꯑꯆꯨ ꯑꯔꯥꯛ ꯌꯥꯎꯕ꯭ꯔꯥꯅ ꯌꯥꯝꯅ ꯃꯨꯟꯅ ꯌꯦꯡꯉꯕ ꯃꯇꯨꯡꯗꯅꯦꯕ ꯑꯩꯈꯣꯏꯅ ꯐꯤ ꯁꯨꯔꯤꯕꯁꯤꯡꯁꯦ꯫ ꯑꯗꯨꯒ ꯐꯤ ꯁꯨꯕꯁꯦ ꯈ꯭ꯋꯥꯏꯗꯒꯤ ꯃꯤꯋꯥ ꯇꯥꯕ ꯑꯗꯒꯤ ꯃꯤꯒꯤ ꯉꯥꯡꯅꯐꯝꯁꯦ ꯐꯤ ꯁꯨꯕꯤꯁꯤꯅꯦꯕ ꯑꯣꯏꯔꯤꯁꯦ꯫ ꯈꯤꯇꯪꯈꯛ ꯁꯣꯏꯈꯤꯕꯗꯀꯣ ꯐꯤ ꯁꯨꯕꯤꯗꯣ ꯍꯩꯇꯦ ꯑꯗꯨ ꯅꯥꯟꯗꯦꯅ ꯍꯦꯛꯇ ꯍꯥꯏꯕꯤꯗꯣꯏꯅꯦꯕꯀꯣ꯫ ꯃꯥꯒꯤꯁꯨ ꯉꯁꯥꯏꯒꯤ ꯋꯥꯡꯈꯩꯗꯨꯁꯨ ꯁꯦꯒꯥꯏꯈꯤꯕꯗꯨꯁꯨ ꯃꯥꯒꯤ ꯄ꯭ꯔꯣꯕ꯭ꯂꯦꯝ ꯑꯃꯗꯒꯤ ꯍꯤꯔꯝ ꯑꯃꯗꯒꯤ ꯐꯤꯗꯣ ꯁꯦꯒꯥꯏꯕ ꯑꯣꯏꯗꯣꯏꯅꯦꯕ꯫ ꯃꯤꯑꯣꯏꯕ ꯍꯥꯏꯕꯁꯤꯗꯤ ꯁꯣꯏꯗꯕ ꯉꯥꯝꯗꯕ ꯌꯥꯎꯗꯕꯗꯤ ꯅꯠꯇꯕꯅꯤꯅ ꯃꯥꯒꯤꯁꯨ ꯁꯣꯏꯈꯤꯕꯗꯤ ꯑꯣꯏꯗꯣꯏꯅꯦꯕꯀꯣ꯫ ꯑꯗꯣ ꯍꯧꯖꯤꯛ ꯃꯇꯝꯁꯤꯗꯗꯤ ꯐꯤ ꯁꯨꯕꯁꯦ ꯌꯥꯝꯅ ꯃꯈꯜ ꯑꯅꯤ ꯊꯣꯛꯅ ꯈꯥꯏꯈꯔꯦ꯫ ꯏꯁꯤꯡ ꯑꯏꯪꯕꯅ ꯁꯨꯕ ꯑꯁꯥꯕꯅ ꯁꯨꯕꯅ ꯈꯥꯏꯌꯦ꯫ ꯑꯗꯨꯒ ꯐꯤ ꯁꯨꯕ ꯃꯈꯜ ꯑꯅꯤꯁꯤꯒꯤꯁꯨ ꯄ꯭ꯔꯣꯁꯦꯁꯁꯦ ꯑꯅꯤ ꯊꯣꯛꯅ ꯈꯥꯏꯗꯣꯛꯑꯦꯕ꯫ ꯃꯈꯜ ꯇꯣꯉꯥꯟ ꯇꯣꯉꯥꯟꯅ ꯂꯣꯏꯅꯃꯛ ꯂꯩꯌꯦꯕ꯫ ꯐꯤ ꯁꯨꯗꯕ ꯃꯤꯅꯗꯤ ꯈꯪꯉꯣꯏꯕ ꯐꯤ ꯁꯨꯕ ꯃꯤꯅꯗꯤ ꯈꯪꯒꯅꯦꯕꯀꯣ꯫ ꯐꯤ ꯑꯃ ꯍꯦꯛꯇ ꯁꯨꯔꯕꯁꯦ ꯑꯩꯈꯣꯏꯒꯤ ꯃꯤꯅ ꯄꯤꯔꯝꯃꯒ ꯑꯩꯈꯣꯏꯒꯤ ꯍꯤꯗꯥꯛ ꯑꯃ ꯂꯩꯔꯒ ꯄꯪꯁꯨꯗ ꯁꯨꯕ ꯅꯠꯇꯦꯕ꯫ ꯍꯧꯖꯤꯛꯀꯤ ꯃꯇꯝꯁꯤꯗꯗꯤ ꯆꯥꯎꯈꯠꯂꯛꯄꯒꯤ ꯃꯇꯨꯡ ꯏꯟꯅ ꯐꯤ ꯁꯨꯕꯁꯤꯁꯨ ꯊꯥꯏꯅꯉꯩꯒꯤ ꯁꯨꯕꯒ ꯍꯧꯖꯤꯛꯀꯤ ꯐꯤ ꯁꯨꯕꯒ ꯈꯦꯠꯅꯕ ꯃꯌꯥꯝ ꯑꯃ ꯂꯩꯈꯔꯦꯕꯀꯣ꯫ ꯑꯗꯨꯅ ꯐꯤ ꯁꯨꯕꯤ